ꯇꯣꯟꯁꯨ ꯃꯌꯨꯝꯗ ꯆꯪꯈ꯭ꯔꯦ꯫ ꯖꯦꯛ ꯍꯣꯏꯁꯨ ꯍꯣꯇꯦꯜ ꯌꯧꯔꯗꯨꯅ ꯒꯥꯔꯤ ꯄꯥꯔꯛ ꯇꯧꯐꯝꯗ ꯂꯥꯛꯏ꯫ ꯔꯥꯖꯀ ꯑꯕꯦꯝꯒꯗꯤ ꯆꯠꯈ꯭ꯔꯦ꯫ ꯖꯦꯛꯅ, "ꯄꯥꯕꯨꯡ, ꯑꯩ ꯉꯥꯏꯍꯥꯛ ꯂꯩꯔꯛꯈꯤꯒꯦ꯫" ꯔꯥꯖꯅ, "ꯑꯣ, ꯍꯣꯏ, ꯍꯣꯏ꯫" ꯔꯥꯖꯁꯨ ꯄꯥꯈꯪ ꯑꯣꯏꯔꯛꯂꯤꯕꯅꯤ, ꯑꯗꯨꯅ ꯖꯦꯛꯅ ꯂꯩꯍꯧꯕꯗꯨ ꯚꯥꯞ ꯑꯗꯨꯝ ꯇꯥꯔꯝꯃꯤ꯫ ꯖꯦꯛ ꯐꯣꯟꯗꯨ ꯂꯧꯊꯣꯛꯂꯒ ꯊꯥꯖꯗ ꯀꯣꯜ ꯇꯧꯔꯛꯏ꯫ ꯋꯦꯇꯤꯡ ꯂꯩꯔꯝꯕꯗꯨꯗ ꯖꯦꯛꯇꯨ, "ꯑꯁ, ꯗꯥꯎꯗꯤ, ꯀꯣꯟꯅ ꯁꯥꯟꯅꯔꯒꯦ꯫" ꯑꯗꯨ ꯍꯥꯏꯔꯒ ꯃꯥꯁꯨ ꯔꯥꯖꯀꯤ ꯑꯦꯄꯥꯔꯠꯃꯦꯟꯗ ꯂꯥꯛꯏ꯫ ꯊꯣꯡꯗꯣ ꯍꯥꯡꯒꯦ ꯇꯧꯕꯒ ꯊꯥꯖꯒꯤ ꯀꯣꯜ ꯂꯥꯛꯏ꯫ ꯖꯦꯛ ꯊꯣꯡ ꯃꯌꯥꯒꯤ ꯋꯥꯜꯗꯨꯗ ꯉꯥꯊꯔꯒ, "ꯍꯜꯂꯣ꯫" ꯊꯥꯖꯅ, "ꯇꯥꯏ꯫" "ꯋꯥꯔꯤ ꯉꯥꯏꯍꯥꯛ ꯁꯥꯟꯅ ꯌꯥꯒꯗ꯭ꯔꯣ?" "ꯎꯝ, ꯌꯥꯏ ꯗꯥꯁꯦ, ꯍꯣꯇꯦꯜ ꯌꯧꯔꯕꯣ?" "ꯎꯝ, ꯌꯧꯔꯦ꯫" "ꯑꯗꯣ ꯑꯩ ꯇꯣꯟꯒ ꯋꯥꯔꯤ ꯁꯥꯟꯅꯔꯝꯕꯅꯤꯀꯣ, ꯋꯦꯇꯤꯡ ꯂꯩꯔꯤꯗꯣ꯫" "ꯑꯩ ꯀꯩ ꯍꯥꯏꯈ꯭ꯔꯒꯦ?" "ꯁꯨꯝ ꯀꯩꯝ ꯍꯥꯏꯗ꯭ꯔꯁꯨ ꯂꯥꯟꯅ ꯂꯧꯈꯤꯅꯦꯅ ꯍꯥꯏꯕꯅꯤ꯫" "ꯑꯣꯏ, ꯐꯣꯟ ꯄꯥꯏꯔꯤꯁꯦ ꯅꯨꯡꯁꯤꯅꯕ ꯄꯥꯈꯪ ꯂꯩꯁꯥ ꯈꯛꯇꯪ ꯋꯥꯔꯤ ꯁꯥꯟꯅꯅꯕ ꯅꯠꯇꯦꯀꯣ꯫ ꯑꯩ ꯃꯗꯨꯗ ꯀꯩꯁꯨ ꯈꯟꯗꯦ꯫" ꯅꯥꯀꯟꯗꯒꯤ, "ꯑꯋꯣꯏꯕꯩꯔꯣ?" ꯖꯦꯛ ꯄꯥꯏꯔꯞ ꯌꯦꯡꯉꯛꯏ꯫ "ꯀꯩꯗꯧ ꯂꯥꯛꯏꯅꯣ?" ꯖꯦꯀꯣꯕꯅ, "ꯏꯄꯥ ꯎꯅ ꯂꯥꯛꯆꯕꯅꯦ꯫" "ꯑꯗꯨꯗꯤ ꯎꯅꯕꯤꯔꯨꯔꯣ꯫" "ꯏꯁ, ꯅꯨꯄꯤ ꯑꯃ ꯐꯪꯕꯗꯒꯤ ꯃꯤꯗꯤ ꯄꯣꯡꯈ꯭ꯔꯦꯀꯣ, ꯌꯥꯗꯦꯀꯣ꯫ ꯈꯔ ꯀꯜꯂꯛꯄ ꯐꯥꯎꯕ꯭ꯔꯥ? ꯅꯪꯗꯤ ꯁꯨꯃꯥꯏꯅ ꯏꯪꯅ ꯆꯤꯛꯅ ꯅꯦꯅꯥ ꯇꯥꯅ ꯋꯥꯔꯤ ꯁꯥꯟꯅꯕꯒꯗꯨ ꯐꯪꯗ꯭ꯔꯦꯅꯦꯀꯣ꯫" ꯖꯦꯀꯣꯕꯅ, "ꯔꯣꯃꯥꯟꯁ ꯃꯈꯜ ꯌꯥꯝꯃꯤ ꯕ꯭ꯔꯣ꯫ ꯑꯩꯈꯣꯏꯒꯤ ꯔꯣꯃꯥꯟꯁꯇꯨꯁꯨ ꯅꯣꯏꯅ ꯌꯧꯕ ꯉꯝꯄꯣꯟꯇꯦꯗ꯫ ꯅꯄꯥ ꯎꯅꯅꯤ ꯍꯥꯏꯕ ꯅꯠꯇ꯭ꯔꯣ? ꯎꯅꯧꯔꯣ꯫ ꯐꯩꯖꯣꯝꯗꯨꯁꯨ ꯁꯨꯍꯣꯡꯗꯣꯛꯂꯒ ꯁꯥꯟꯅꯧ ꯌꯥꯗ꯭ꯔꯣ? ꯃꯅꯨꯡꯒꯤ ꯕꯣꯛꯁꯔꯒ ꯂꯣꯏ ꯎꯔꯦ꯫ ꯅꯪꯗꯤ ꯁꯦꯠꯇ꯭ꯔꯣ ꯍꯥꯏꯁꯦ?" "ꯑꯩꯈꯣꯏꯗꯤ ꯐꯤꯔꯣꯜ ꯌꯥꯝ ꯆꯦꯛꯁꯤꯟꯖꯩ꯫ ꯏꯕꯥꯏꯗꯧꯅ ꯐꯤꯔꯣꯜꯗꯤ ꯀꯥꯝꯖꯗꯦ꯫" "ꯑꯩꯅ ꯐꯤꯔꯣꯜ ꯀꯥꯝꯂꯒ ꯂꯝꯆꯠ ꯆꯨꯝꯕ, ꯅꯪꯅ ꯐꯤꯔꯣꯜ ꯀꯥꯝꯗꯕ ꯂꯝꯆꯠꯇꯤ ꯑꯣꯛꯇꯕ ꯅꯠꯇ꯭ꯔꯣ?" "ꯌꯥꯔꯦꯗ, ꯅꯨꯄꯤ ꯃꯥꯡꯗ ꯌꯥꯝꯅ ꯅꯩꯕ ꯁꯥꯔꯅꯨ꯫" ꯖꯦꯛꯅ, "ꯄꯥꯕꯨꯡꯅ ꯍꯥꯏꯕ, ꯅꯪꯅ ꯑꯉꯥꯡ ꯑꯣꯏꯔꯤꯉꯩꯗ ꯁꯨꯄꯔꯃꯦꯟ ꯁꯥꯗꯣꯏꯅꯦꯅ ꯈꯣꯡꯒ꯭ꯔꯥꯎ ꯑꯁꯥꯡꯕꯒꯤ ꯃꯊꯛꯇ ꯅꯣꯏ ꯇꯥꯃꯣꯒꯤ ꯑꯟꯗꯔꯋꯦꯌꯔ ꯆꯥꯗꯕꯗꯨ ꯁꯦꯠꯆꯤꯜꯂꯒ ꯊꯣꯔꯛꯑꯦꯌꯦ, ꯆꯨꯝꯕ꯭ꯔꯣ?" ꯖꯦꯀꯣꯕ ꯁꯥꯎꯔꯞꯅ, "ꯅꯃꯥꯏ ꯃꯠ!" ꯑꯗꯨ ꯍꯥꯏꯔꯒ ꯊꯣꯡꯗꯣ ꯍꯥꯡꯗꯣꯛꯂꯒ ꯆꯪꯈ꯭ꯔꯦ꯫ ꯖꯦꯛꯁꯨ ꯅꯣꯛꯃꯤ ꯅꯣꯛꯃꯤ ꯂꯩꯍꯧꯏ꯫ "ꯏ ꯍꯦꯛ ꯀꯥꯔꯛꯄ꯫ ꯀꯩꯅꯣ ꯈꯪꯗꯦ ꯁꯤ ꯑꯉꯥꯡꯁꯦ꯫" ꯊꯥꯖꯗꯤ ꯃꯆꯤꯟ ꯈꯨꯝꯂꯒ ꯅꯣꯛꯄꯗ ꯌꯥꯗ꯭ꯔꯦ꯫ ꯖꯦꯛꯅ, "ꯇꯥꯕ꯭ꯔꯣ?" "ꯎꯝ, ꯇꯥꯏ꯫" "ꯑꯗꯣ ꯍꯌꯦꯡ ꯑꯝꯇ ꯎꯅꯁꯤꯗꯅ꯫" "ꯎꯝ, ꯑꯩ ꯍꯪꯆꯤꯠ ꯆꯠꯈ꯭ꯔꯅꯤ꯫ ꯀꯔꯝ ꯀꯥꯟꯗ ꯑꯃꯨꯛ ꯊꯣꯔꯛꯀꯅꯤ ꯇꯝꯕ ꯉꯝꯗꯦ꯫" "ꯎꯝ, ꯑꯩ ꯂꯩꯇ꯭ꯔꯒ ꯑꯩꯅ ꯑꯇꯣꯞꯄꯗ ꯌꯨꯝꯒꯗꯤ ꯄꯥꯜꯂꯝꯒꯅꯨꯀꯣ꯫" "ꯏꯁ, ꯋꯥꯈꯜꯒꯗꯤ꯫ ꯅꯨꯄꯤ ꯑꯃꯒ ꯑꯃꯒ ꯃꯥꯟꯅꯗꯦ꯫ ꯑꯗꯨꯕꯨ ꯑꯩꯈꯣꯏꯅ ꯅꯣꯏꯒꯤ ꯋꯥꯈꯜꯗꯨ ꯎꯕ ꯉꯝꯗꯕꯅꯤꯅ ꯁꯨꯝ ꯍꯥꯟꯅ ꯍꯥꯏꯍꯧꯕꯅꯤ꯫" "ꯊꯥꯖꯕꯗ ꯃꯥꯡꯍꯟꯕꯤꯅꯨ꯫ ꯄꯨꯟꯁꯤꯒꯤ ꯑꯗꯨꯝ ꯂꯦꯞꯆꯒꯦ꯫" "ꯀꯨꯏꯅ ꯂꯦꯞꯄ ꯋꯥꯔꯛꯑꯦꯅ ꯑꯇꯣꯞꯄꯗ ꯑꯃꯨꯛ ꯐꯝꯃꯤꯟꯅ ꯂꯩꯔꯝꯅꯤ꯫" ꯃꯅꯨꯡꯗꯅ ꯔꯥꯖꯅ, "ꯍꯣꯏ, ꯍꯣꯏ, ꯀꯨꯏꯔꯦ꯫ ꯗꯥꯏꯔꯦꯛꯇꯔꯅꯁꯨ ꯋꯥꯔꯧꯈ꯭ꯔꯅꯤ꯫ ꯂꯣꯏꯁꯤꯜꯂꯨꯔꯣ, ꯂꯣꯏꯁꯤꯜꯂꯨꯔꯣ꯫" ꯖꯦꯀꯣꯕ ꯃꯄꯥꯕꯨꯡꯗ ꯑꯣꯏꯗꯕ ꯉꯥꯡꯂꯝꯃꯤ꯫ ꯀꯔꯝꯅꯗꯤ ꯑꯁꯦꯡꯕꯗꯨ ꯍꯥꯏꯔꯨꯅꯤ? ꯔꯥꯖꯅ ꯃꯗꯨ ꯀꯩꯗꯧꯅꯨꯡꯗꯁꯨ ꯌꯥꯔꯛꯑꯣꯏ꯫ ꯔꯥꯖꯅ, "ꯅꯣꯏ ꯗꯥ ꯖꯦꯛꯁꯨ ꯍꯪꯆꯤꯠꯇꯒꯤ ꯆꯠꯂꯒꯦ ꯍꯥꯏꯔꯦ꯫" ꯖꯦꯀꯣꯕꯅ, "ꯑꯣ, ꯑꯗꯨ ꯑꯣꯏꯔꯒꯅ ꯑꯩꯒꯤ ꯍꯦꯂꯤꯀꯣꯞꯇꯔꯗ ꯄꯨꯂꯞ ꯍꯦꯛ ꯆꯠꯃꯤꯟꯅꯈ꯭ꯔ ꯂꯣꯏꯔꯦ꯫" "ꯍꯣꯏ, ꯍꯣꯏ, ꯍꯪꯅꯔꯣ, ꯑꯗꯨꯒ ꯆꯠꯃꯤꯟꯅꯔꯣ꯫" "ꯎꯝ, ꯑꯗꯨ ꯕꯥꯕꯣ, ꯋꯥ ꯑꯝꯇ꯫" "ꯍꯥꯏꯌꯨ, ꯍꯥꯏꯌꯨ꯫" "ꯔꯣꯖꯔ ꯃꯃꯥꯗꯨ ꯍꯩꯅꯗꯦ꯫" "ꯏꯍꯦ, ꯑꯁꯤꯃꯨꯛ ꯍꯧꯔꯛꯑꯦ꯫ ꯊꯥꯏꯅꯗꯒꯤ ꯅꯃꯥꯒ ꯆꯞ ꯃꯥꯟꯅꯩ ꯈꯪ ꯂꯩꯔꯗꯨꯕꯨ ꯑꯃꯨꯛ ꯅꯧꯍꯧꯅꯅ ꯄꯜꯂꯛꯏꯁꯤꯕꯨ?" "ꯑꯇꯩꯒꯤ ꯅꯠꯇꯦ, ꯇꯣꯟꯗꯨ ꯃꯃꯥ ꯑꯣꯏꯕ ꯄꯥꯝꯃꯤ ꯀꯥꯏꯅ ꯗꯥꯏꯔꯦꯛ ꯍꯥꯏꯌꯦ꯫ ꯏꯃꯥꯟꯅꯕꯒꯤ ꯃꯃꯥ ꯑꯣꯏꯔꯝꯕꯒꯤ ꯇꯨꯃꯤꯟ ꯂꯩꯕꯤꯔꯝꯃꯅꯤ꯫ ꯑꯇꯣꯞꯄ ꯃꯃꯥꯒ ꯑꯣꯏꯔꯝꯃꯗꯤ ꯃꯩꯈꯦꯠꯇꯣ ꯁꯦꯒꯥꯏꯔꯗꯧꯅꯤ꯫" "ꯑꯣꯟꯊꯣꯛꯄꯅꯤꯗꯀꯣ ꯁꯅꯥ꯫ ꯍꯥꯏꯒꯦ ꯍꯥꯏꯖꯁꯅꯨ, ꯑꯗꯨꯕꯨ ꯀꯩꯗꯧꯔꯒꯦ?" "ꯍꯦꯛꯇ ꯍꯥꯏ ꯌꯥꯕ꯭ꯔꯣ? ꯄꯥꯕꯨꯡꯁꯨ ꯒ꯭ꯌꯥꯟ ꯑꯃ ꯇꯥꯗꯦ꯫" "ꯍꯩꯃꯥ, ꯑꯩꯅ ꯀꯩꯗꯧꯔꯒꯦ?" ꯇꯣꯟꯒꯤ ꯃꯃꯥꯒ ꯄꯥꯕꯨꯡꯒ ꯋꯥꯔꯤ ꯑꯗꯨꯝ ꯁꯥꯟꯅꯩꯗꯨꯕꯨ ꯏꯃꯧ ꯑꯇꯣꯝꯕꯤ ꯑꯣꯏꯗꯣꯏꯅꯤ ꯍꯥꯏꯌꯨ ꯌꯥꯗ꯭ꯔꯣ? ꯀꯌꯥꯗꯅꯣ ꯌꯦꯡꯉꯨꯅꯦ, ꯅꯨꯄꯤ ꯃꯆꯥꯗꯨꯅ ꯅꯪꯁꯦ ꯁꯨꯝ ꯄꯥꯝꯕꯨ ꯄꯥꯝꯗ ꯃꯥꯜꯂꯦꯅꯦ ꯁꯅꯥ꯫" ꯖꯦꯀꯣꯕ ꯐꯝꯂꯝꯕꯗꯒꯤ ꯐꯨꯛ ꯍꯧꯒꯠꯂꯛꯏ꯫ "ꯄꯥꯝꯗ ꯂꯥꯛꯇ ꯌꯥꯄꯣꯟꯇꯦ, ꯏꯖꯠ ꯃꯥꯡꯍꯜꯂꯣꯅ ꯍꯧꯔꯤꯅꯦ꯫ ꯁꯅꯥ! ꯑꯁ, ꯑꯩ ꯀꯣꯛꯁꯦ ꯆꯥꯛꯇꯣꯔꯦ꯫ ꯔꯣꯖꯥ ꯃꯃꯥꯅ ꯇꯣꯟ ꯃꯃꯥꯗ ꯃꯧ ꯍꯥꯏꯅꯕ ꯆꯠꯈ꯭ꯔꯦꯅ ꯈꯜꯂꯣ꯫ ꯅꯆꯥꯗꯤ ꯀꯣꯛꯀꯤ ꯂꯥꯌꯦꯡꯁꯪꯗ ꯑꯗꯨꯝ ꯌꯧꯔꯅꯤ꯫" "ꯅꯪꯁꯤꯕꯨ ꯋꯥꯈꯜꯗꯨ ꯈꯔ ꯐꯥꯊꯕ ꯇꯝꯃꯨꯅꯦ, ꯐꯅꯁꯨ ꯃꯆꯥꯎꯔꯦ꯫" "ꯀꯃꯥꯏꯅ ꯋꯥꯈꯜ ꯐꯥꯊꯗꯣꯏꯅꯣ ꯄꯥꯕꯨꯡ? ꯔꯣꯖꯔꯅꯁꯨ ꯍꯥꯟꯅꯗꯒꯤ ꯇꯣꯟꯁꯦ ꯄꯥꯝꯖꯔꯤꯕꯅꯦ꯫ ꯑꯩꯉꯣꯟꯗꯒꯤ ꯔꯣꯖꯔꯅ ꯍꯥꯟꯕꯅꯦ ꯇꯣꯟ ꯅꯨꯡꯁꯤꯕꯁꯦ꯫" "ꯑꯣ, ꯏꯆꯥꯒꯤ ꯅꯨꯡꯁꯤꯕꯗ ꯃꯤꯅ ꯌꯦꯠꯄ ꯑꯣꯏꯔꯝꯗ꯭ꯔꯦꯗꯅ꯫ ꯃꯤꯒꯤ ꯅꯨꯡꯁꯤꯕꯗ ꯏꯆꯥꯅ ꯌꯦꯠꯄꯅꯤꯗꯅ꯫ ꯅꯨꯄꯥꯅꯤ ꯀꯩꯅꯣ, ꯄꯥꯝꯕꯨ ꯄꯥꯝꯂꯗꯤ, ꯅꯨꯡꯕꯨ ꯅꯨꯡꯁꯤꯅꯔꯗꯤ ꯍꯦꯛꯇ ꯃꯨꯟ ꯊꯦꯛꯀꯗꯕꯅꯦ꯫ ꯅꯨꯄꯥ ꯊꯣꯛꯄ ꯅꯠꯇꯦ ꯅꯪꯒꯤꯗꯣ, ꯐꯠꯇꯕ ꯑꯃꯗꯤ ꯌꯥꯎꯔꯤ꯫ ꯑꯗꯨꯗꯤ ꯄꯥꯕꯨꯡꯅ ꯅꯇꯨ ꯐꯠꯇꯕꯤ ꯂꯧꯔꯒ ꯄꯣꯛꯄꯤꯔꯝꯕꯩ ꯅꯠꯇ꯭ꯔꯣ?" "ꯑꯣ, ꯂꯥꯁꯇ ꯑꯩꯅ ꯂꯥꯟꯕ ꯇꯥꯔꯕ? ꯅꯠꯇ꯭ꯔꯗꯤ?" "ꯅꯣꯏ ꯗꯥ ꯖꯦꯠꯇꯨꯕꯨ ꯀꯗꯥꯏ ꯌꯧꯈ꯭ꯔꯖꯥꯠꯅꯣ? ꯃꯥꯁꯨ ꯄꯥꯈꯪꯅꯤꯅ ꯅꯨꯄꯤ ꯅꯍꯥꯒ ꯋꯥꯔꯤ ꯋꯥꯇꯥꯏ ꯁꯥꯟꯅꯕꯒꯗꯣ ꯄꯥꯝꯖꯔꯝꯅꯤ꯫ ꯑꯩꯒ ꯂꯩꯕꯁꯤꯗ ꯐꯪꯗ꯭ꯔꯕꯅꯤꯗꯣ꯫ ꯊꯣꯡ ꯃꯌꯥꯗ ꯖꯨꯖꯥ ꯖꯨꯖꯥ ꯁꯥꯟꯅꯩꯁꯦ ꯃꯥꯅꯦ꯫ ꯅꯪꯅ ꯑꯗꯨ ꯑꯃꯨꯛ ꯄꯥꯟꯅꯕꯤꯔꯤꯕ?" "ꯄꯥꯟꯅꯗꯦꯗ, ꯂꯥꯛꯄꯗ ꯎꯕꯅꯦ꯫" "ꯅꯣꯏ ꯇꯥꯃꯣꯁꯨ ꯈꯔ ꯐꯒꯠꯄꯒ ꯀꯣꯔꯤꯌꯥꯗ ꯑꯣꯏꯅ ꯃꯈꯥ ꯂꯥꯌꯦꯡ ꯂꯣꯏꯔꯒꯦ ꯍꯥꯏꯕꯅꯤ꯫" ꯖꯦꯀꯣꯕꯅ, "ꯁꯛꯅ ꯀꯣꯔꯤꯌꯥ ꯃꯆꯥ ꯃꯥꯜꯂꯤꯉꯩꯗꯨꯗ ꯑꯥꯗ ꯆꯠꯂꯒ ꯗꯔꯃꯥ ꯃꯥꯏ ꯀꯨꯝꯖꯔꯛꯑꯅꯤ, ꯅꯨꯄꯤ ꯁꯛꯇꯥꯗꯨꯒ꯫" "ꯑꯣꯏ, ꯂꯨꯍꯣꯡꯗ꯭ꯔꯤꯕ ꯅꯨꯄꯤꯗꯨꯗ ꯏꯇꯩꯃ ꯏꯇꯩꯃ ꯀꯥꯏꯅ ꯅꯪꯕꯨ ꯌꯥꯝ ꯅꯨꯡꯁꯤꯅ ꯀꯧꯗꯥꯏꯅꯦ?" "ꯑꯗꯨꯗꯤ ꯇꯣꯟꯒꯤ ꯃꯃꯥꯒꯤ ꯃꯃꯥꯡꯗ ꯊꯑꯣꯏꯅ ꯀꯧꯒꯦꯅ ꯀꯧꯔꯤꯕꯅꯦ꯫" "ꯇꯣ, ꯑꯗꯅꯦ ꯐꯠꯇꯕ ꯑꯃꯗꯤ ꯌꯥꯎꯔꯤ ꯍꯥꯏꯁꯦ꯫" ꯖꯦꯀꯣꯕꯅ, "ꯌꯥꯔꯒꯗꯤ ꯑꯗꯨ ꯅꯨꯄꯤꯗꯣ ꯑꯝꯇ ꯁꯤꯟꯗꯣꯛ ꯍꯥꯏꯌꯨ꯫ ꯇꯣꯟꯅ ꯃꯧ ꯑꯣꯏꯃꯤꯟꯅꯕ ꯇꯜꯂꯦ ꯍꯥꯏꯕꯅꯦ꯫" "ꯑꯣꯏ, ꯌꯦꯡꯉꯨꯅꯦ, ꯅꯪꯅ ꯂꯣꯏ ꯁꯤꯜꯂꯣꯅꯦꯍꯦ꯫ ꯑꯁꯨꯛ ꯀꯨꯏꯅ ꯅꯣꯏ ꯇꯥꯃꯣꯒꯤ ꯁꯦꯕꯥ ꯇꯧꯗꯅ ꯂꯩꯔꯛꯑꯒ ꯑꯃꯨꯛ ꯁꯤꯟꯗꯣꯛꯈꯤꯗ꯭ꯔꯥ?" "ꯑꯁꯤ ꯅꯨꯄꯤꯁꯤ ꯂꯧꯔꯗꯤ ꯑꯩꯈꯣꯏ ꯇꯥꯃꯣꯗꯤ ꯁꯣꯏꯗ꯭ꯔꯦꯗꯅ, ꯇꯥꯃꯣꯔꯣ ꯑꯣꯏꯕ꯫ ꯅꯪꯅꯕꯨ ꯍꯦꯟꯗꯧꯔꯤꯕꯅꯤ꯫ ꯍꯦꯔꯥ ꯄꯥꯕꯨꯡ, ꯅꯨꯄꯤꯒꯤ ꯃꯈꯥꯗ ꯂꯩꯗꯧꯕ ꯅꯆꯥ ꯅꯠꯇꯦꯗ꯫ ꯖꯦꯛꯁꯨ ꯋꯥꯔꯤ ꯁꯥꯟꯅ ꯂꯣꯏꯗꯨꯅ ꯆꯪꯉꯛꯏ꯫ ꯖꯦꯀꯣꯕꯅ, "ꯐꯪꯖꯗꯕ ꯅꯨꯄꯥꯅ ꯅꯨꯄꯤ ꯑꯃꯈꯛ ꯐꯪꯂꯛꯄꯁꯤꯗꯤ ꯀꯔꯤꯒꯕꯨ ꯆꯥꯡꯗꯝꯅꯒꯅꯤ?" ꯖꯦꯛꯅ, "ꯍꯣꯏ, ꯍꯣꯏ, ꯁꯣꯝꯗꯤ ꯅꯨꯄꯤ ꯐꯥꯔꯝ ꯇꯧꯕꯤꯕꯅꯤꯅ ꯃꯔꯥꯡ ꯀꯥꯏꯔꯝꯅꯤꯗꯣ꯫ ꯑꯗꯨꯅꯕꯨ ꯅꯆꯟꯅꯨꯄꯤꯗꯣ ꯆꯨꯁ ꯇꯧꯔꯤꯕꯅꯤ꯫ ꯆꯨꯁꯁꯤꯕꯨ ꯅꯪꯅ ꯇꯧꯔꯤꯔꯥ, ꯏꯆꯟꯅ ꯇꯧꯔꯤꯔꯥ, ꯒ꯭ꯌꯥꯟ ꯇꯥꯗ꯭ꯔꯦꯗ꯫" ꯖꯦꯀꯣꯕꯅ, "ꯁꯤꯌꯥ, ꯑꯁꯦꯡꯕꯗꯗꯤ ꯑꯩꯁꯦ ꯅꯨꯄꯤ ꯑꯅꯝꯕꯅ ꯂꯣꯏꯅ ꯄꯥꯝꯅꯩ, ꯉꯥꯎꯅꯩ꯫ ꯑꯗ ꯅꯆꯟꯅꯨꯄꯤ ꯊꯧꯅꯝ ꯅꯝꯕꯤ ꯕꯣꯔꯥ ꯃꯅꯝ ꯆꯦꯟꯕꯤꯗꯨꯅ ꯍꯩꯅꯗꯕꯒꯤ ꯃꯑꯣꯡ ꯇꯧꯔꯛꯄꯗꯩꯅꯦ ꯑꯩꯅ ꯂꯧꯒꯦꯅ ꯀꯣꯏꯇꯥꯟ ꯇꯥꯟꯅꯩꯁꯦ꯫" ꯖꯦꯛꯅ, "ꯑꯣ, ꯍꯥꯏꯔꯤꯁꯤꯅꯗꯤ ꯅꯪꯕꯨ ꯄꯥꯝꯖꯕꯤ ꯃꯌꯥꯝꯗꯨ ꯄꯥꯝꯗꯈꯩ ꯅꯪꯕꯨ ꯍꯩꯅꯗꯕ ꯅꯨꯄꯤ ꯑꯣꯏꯅ ꯂꯧꯒꯦ ꯁꯤꯅꯦꯕ ꯅꯪ ꯈꯜꯂꯤꯁꯦ?" "ꯑꯧ꯫" "ꯑꯣ, ꯐ꯭ꯌꯨꯆꯔ ꯍꯥꯏꯔꯞ ꯌꯦꯡꯕ ꯉꯝꯃꯦ꯫ ꯑꯅꯤꯡꯕ ꯑꯄꯥꯝꯕꯗꯤ ꯄꯥꯛꯅ ꯐꯪꯂꯔꯣꯏ꯫ ꯂꯟꯖꯥꯎꯗꯤ ꯈꯔ ꯇꯣꯏꯔꯅꯤ꯫ ꯑꯩ ꯇꯣꯟꯗ ꯐꯣꯟ ꯇꯧꯒꯦꯗ꯫ ꯔꯣꯖꯔ ꯑꯣꯏꯅ ꯆꯨꯁ ꯇꯧꯍꯧꯔꯣ ꯍꯥꯏꯒꯦ꯫" ꯖꯦꯀꯣꯕ ꯄꯥꯈꯠꯅ ꯖꯦꯛꯇꯒꯤ ꯐꯣꯟꯗꯨ ꯃꯨꯜꯂꯝꯃꯤ꯫ "ꯏꯁꯤꯒ ꯋꯥꯔꯤ ꯁꯥꯔꯛꯀꯅꯨ꯫ ꯏ ꯀꯥꯔꯛꯀꯅꯤ ꯑꯔꯦꯝꯕꯗ꯫" ꯖꯦꯛꯀ ꯔꯥꯖꯀ ꯅꯣꯛꯆꯩ꯫ "ꯄꯤꯔꯣꯍꯦ꯫" ꯖꯦꯀꯣꯕꯅ, "ꯆꯠꯂꯦ, ꯀꯥꯔꯟ ꯇꯥꯟꯅꯔꯣꯏꯁꯦ꯫ ꯗꯥ ꯖꯦꯛꯅ ꯑꯩꯒꯤ ꯏꯒꯨꯟ ꯈꯪꯗ꯭ꯔꯤ꯫ ꯅꯪꯅ ꯍꯧꯖꯤꯛ ꯋꯥꯔꯤ ꯁꯥꯟꯅꯔꯤꯕ ꯅꯨꯄꯤꯗꯣ ꯑꯩꯅ ꯀꯣꯏꯊꯠꯄ ꯉꯝꯃꯦ꯫" ꯖꯦꯛꯅ, "ꯅꯪꯅ ꯍꯦꯔꯣꯅꯤ ꯈꯟꯖꯩꯗꯣ, ꯅꯪ ꯍꯦꯔꯣꯗꯤ ꯁꯨꯛꯅꯠ ꯅꯠꯇ꯭ꯔꯦ꯫" "ꯑꯗꯨꯗꯤ ꯗꯥ ꯖꯦꯛꯂꯣ ꯍꯦꯔꯣꯁꯦ?" "ꯑꯩꯁꯨ ꯅꯠꯇꯦ꯫ ꯍꯥꯏꯔꯣꯔꯥ?" "ꯍꯥꯏꯌꯣ꯫" "ꯅꯣꯏ ꯇꯥꯃꯣ꯫" "ꯆꯠꯂꯣ ꯑꯥꯗ꯫" ꯖꯦꯀꯣꯕ ꯆꯠꯈ꯭ꯔꯦ꯫ ꯖꯦꯛꯁꯨ ꯅꯣꯛꯃꯤ ꯅꯣꯛꯃꯤ ꯐꯝꯍꯧꯏ꯫ ꯔꯥꯖꯁꯨ ꯉꯥꯏꯍꯥꯛ ꯄꯣꯊꯥꯕ ꯃꯥꯒꯤ ꯀꯥꯗ ꯆꯪꯈ꯭ꯔꯦ꯫ ꯅꯨꯃꯤꯗꯥꯡꯒꯤ ꯃꯇꯝꯅꯤ꯫ ꯖꯦꯀꯣꯕꯅ ꯐꯣꯟ ꯍꯟꯖꯤꯟ ꯍꯟꯖꯤꯟ ꯇꯧꯖꯩ, ꯑꯗꯨꯕꯨ ꯇꯣꯟꯅ ꯋꯥꯔꯤ ꯁꯥꯟꯅꯕ ꯇꯟꯕꯒꯤ ꯁꯨꯡꯄꯥꯏ ꯄꯥꯏꯕꯤꯔꯝꯗꯦ꯫ ꯇꯣꯟꯅ ꯃꯦꯁꯦꯖ ꯊꯥꯔꯝꯃꯤ, ꯍꯌꯦꯡ ꯎꯅꯁꯤ ꯍꯥꯏꯕ ꯅꯠꯇ꯭ꯔꯣ? ꯄꯨꯡ 11ꯗ ꯂꯥꯛꯑꯣ꯫ ꯋꯥꯔꯤꯗꯣ ꯑꯗꯨꯗ ꯒ꯭ꯌꯥꯟ ꯇꯥꯅ ꯁꯥꯟꯅꯔꯁꯤ꯫ ꯍꯧꯖꯤꯛꯇꯤ ꯑꯩꯁꯨ ꯋꯥꯔꯦ꯫ ꯅꯪꯁꯨ ꯋꯥꯔꯝꯃꯅꯤ, ꯄꯣꯊꯥꯔꯣ꯫ Good night." ꯃꯦꯁꯦꯖꯇꯨ ꯖꯦꯀꯣꯕꯅ ꯄꯥꯔꯝꯃꯤ꯫ "ꯅꯪ ꯍꯌꯦꯡ ꯅꯨꯡꯉꯥꯏꯅꯦꯕ, ꯂꯩꯁꯥꯕꯤ ꯁꯦꯡꯍꯜꯂꯣꯏꯒꯦꯕ꯫ ꯉꯥꯏꯍꯥꯛꯇꯪ ꯄꯥꯏꯔꯛꯄ ꯌꯥꯏꯅꯦꯕ꯫ ꯑꯩꯅ ꯀꯣꯏꯇꯥꯟ ꯇꯥꯟꯅꯕꯁꯤꯗ ꯆꯥꯎꯊꯣꯛꯄ ꯑꯃꯁꯨ ꯌꯥꯎꯔꯤꯌꯦ꯫" ꯑꯁꯦꯡꯕꯗꯤ ꯇꯣꯟ ꯃꯃꯥꯒ ꯃꯧꯄꯥꯒ ꯋꯥꯔꯤ ꯁꯥꯟꯅꯗꯨꯅ ꯂꯩꯔꯤꯕꯅꯤ꯫ ꯃꯦꯝꯆꯥꯅ, "ꯈꯜꯂꯨ ꯈꯜꯂꯨ, ꯏꯆꯥꯒꯤ ꯑꯄꯥꯝꯕꯁꯨ ꯈꯟꯗ ꯌꯥꯄꯣꯟꯇꯦ꯫ ꯑꯗꯨꯕꯨ ꯕꯦꯝꯃ, ꯏꯀꯨ ꯏꯅꯦꯝ ꯂꯩꯕ ꯍꯥꯏꯁꯤꯁꯨ ꯃꯤꯅ ꯕꯦꯕꯥꯔ ꯇꯧꯅꯕꯅꯤꯀꯣ꯫ ꯏꯍꯦꯡꯉꯣꯏ, ꯅꯈꯣꯏ ꯑꯅꯤꯅ ꯅꯄꯥ ꯌꯥꯎꯗꯅ ꯂꯩꯔꯛꯏꯁꯦ, ꯅꯣꯏꯅꯤꯗꯁꯨ ꯑꯋꯥꯠꯄ, ꯅꯨꯡꯉꯥꯏꯇꯕ, ꯄꯦꯟꯗꯕ ꯑꯗꯨꯝ ꯂꯩꯔꯝꯒꯅꯤ꯫" ꯇꯣꯟ ꯇꯞꯅ, "ꯏꯃꯥ, ꯄꯥꯕꯨꯡꯅ ꯑꯩꯒꯤ ꯃꯔꯝꯗ ꯀꯩꯝꯇ ꯍꯥꯏꯔꯛꯇ꯭ꯔꯥ?" "ꯀꯩꯁꯨ ꯍꯥꯏꯔꯛꯇꯦ, ꯀꯩꯗꯧꯔꯒꯦ?" ꯇꯣꯟ ꯃꯊ꯭ꯋꯥꯏ ꯅꯨꯡꯉꯥꯏꯖꯔꯝꯗꯦ, ꯇꯞꯅ ꯑꯃꯨꯛꯁꯨ ꯍꯪꯖꯔꯛꯏ, "ꯌꯥꯝꯕꯨꯡ ꯖꯦꯀꯣꯕꯀꯤ ꯃꯔꯝꯗꯗꯤ ꯍꯥꯏꯔꯛꯄ꯭ꯔꯥ?" "ꯃꯆꯥꯅꯨꯄꯥ ꯑꯇꯣꯝꯕꯗꯨꯗꯤ ꯃꯉꯥꯎ ꯌꯥꯝꯅ ꯊꯤ, ꯌꯥꯝꯅꯁꯨ ꯁꯥꯊꯤ ꯍꯥꯏꯔꯛꯏ꯫" ꯇꯣꯟꯅ ꯍꯪꯖꯔꯤꯗꯨꯗꯤ ꯑꯃꯔꯣꯝꯗꯅꯤ, ꯑꯗꯨꯕꯨ ꯃꯦꯝꯆꯥꯅ ꯍꯥꯏꯔꯛꯏꯗꯨꯅ ꯑꯃꯅꯤ꯫ "ꯏꯃꯥ, ꯁꯥꯔ ꯔꯣꯖꯔꯗꯨ ꯏꯃꯥꯟꯅꯕꯤ ꯑꯕꯦꯝꯕꯨ ꯌꯥꯝꯅ ꯅꯨꯡꯁꯤꯖꯕꯅꯤ꯫" "ꯈꯪꯗ꯭ꯔꯦꯗ, ꯏꯃꯥꯒꯤ ꯏꯕꯦꯝꯃ, ꯌꯨꯝ ꯄꯥꯟꯕ ꯍꯥꯏꯕꯁꯤ ꯑꯔꯥꯏꯕꯗꯤ ꯅꯠꯇꯦꯀꯣ꯫ ꯃꯇꯝ ꯂꯩꯔꯤꯉꯩꯗ ꯐꯖꯅ ꯋꯥꯈꯜ ꯈꯜꯂꯨ, ꯅꯍꯥꯛ ꯂꯩꯁꯥꯕꯤꯅꯤ꯫" ꯑꯁꯨꯝꯅ ꯃꯃꯥ ꯃꯆꯥꯁꯨ ꯑꯋꯥ ꯅꯨꯡꯉꯥꯏꯒꯤ ꯋꯥꯔꯤ ꯋꯥꯇꯥꯏ ꯁꯥꯟꯅꯔꯒ ꯃꯥꯒꯤ ꯃꯥꯒꯤ ꯀꯥꯗ ꯄꯣꯊꯥꯕ ꯆꯪꯅꯈ꯭ꯔꯦ꯫ ꯅꯣꯡꯉꯥꯜꯂꯦ, ꯃꯥꯒꯤ ꯃꯥꯒꯤ ꯃꯊꯧ ꯍꯣꯠꯅꯔꯝꯃꯤ꯫ ꯇꯣꯟꯁꯨ ꯖꯦꯀꯣꯕ ꯎꯅꯕ ꯆꯠꯇꯣꯏꯅꯤꯅ ꯌꯨꯝꯒꯤ ꯊꯕꯛ ꯑꯅꯝꯕ ꯂꯣꯏꯁꯤꯟꯖꯔꯝꯃꯤ, ꯆꯥꯛꯁꯨ ꯊꯣꯡꯗꯣꯛꯑꯝꯃꯤ꯫ ꯑꯕꯥꯁꯅ, "ꯀꯩꯅꯣ, ꯆꯥꯛ ꯂꯣꯏꯔꯕꯣ?" "ꯗꯦꯠ ꯆꯠꯇꯣꯏꯔꯥ?" "ꯉꯥꯡꯈ꯭ꯔꯦ, ꯑꯉꯥꯡꯅꯦꯅ꯫ ꯏꯃꯥ ꯇꯥꯅꯤ, ꯇꯨꯃꯤꯟ ꯂꯩꯌꯨ꯫" "ꯃꯤꯒꯤ ꯁꯣꯔꯥ ꯂꯣꯏꯈꯤꯗ ꯉꯥꯏꯔꯤ꯫ ꯈꯠꯂꯤꯅꯦꯅ ꯆꯦꯟꯗꯤ ꯆꯦꯟꯈꯤꯅꯨꯀꯣ꯫" "ꯑꯁꯤꯕꯨ ꯋꯥꯅꯦꯅ ꯇꯥꯅꯤꯡꯗꯦꯀꯣ꯫" ꯍꯥꯏꯗ꯭ꯔꯗꯤ ꯀꯩꯅꯣ? ꯂꯩꯁꯥꯕꯤ ꯅꯪꯅ ꯅꯨꯄꯥꯒ ꯇꯨꯝꯃꯤꯟꯅꯕꯗꯣ ꯑꯩ ꯈꯪꯗꯕꯣꯏ ꯅꯤꯡꯕ꯭ꯔꯣ? ꯅꯁꯥꯗꯨ ꯐꯣꯔꯦꯟ ꯅꯨꯄꯤꯅꯤ ꯈꯟꯖꯩꯔꯣ? ꯃꯤ ꯍꯌꯦꯡ ꯆꯠꯈ꯭ꯔꯅꯤ ꯍꯥꯏꯕꯒꯤ ꯏꯆꯝ ꯆꯝꯅ ꯀꯩꯅꯣꯝ ꯆꯥꯃꯤꯟꯅꯔꯨꯒꯦ ꯈꯟꯕꯅꯦ꯫ ꯑꯩꯅ ꯍꯦꯟꯅ ꯕꯤꯠ ꯂꯩꯇꯦꯀꯣ꯫ ꯑꯩꯁꯨ ꯌꯥꯝꯕꯨꯡ ꯖꯦꯀꯣꯕꯇꯣ ꯌꯥꯝ ꯊꯤꯅ ꯄꯥꯝꯖꯕ ꯍꯦꯔꯣꯅꯦ꯫ ꯑꯗꯣ ꯃꯤꯗꯤ ꯁꯦꯂꯦꯕ꯭ꯔꯤꯇꯤꯅꯦ, ꯑꯗꯨꯁꯨ ꯀ꯭ꯔꯣꯔꯄꯇꯤ꯫ ꯅꯨꯄꯥ ꯍꯥꯏꯁꯤꯗꯤ ꯅꯨꯄꯥꯅꯤ꯫ ꯅꯨꯄꯥꯅ ꯍꯥꯏꯔꯤꯈꯩ ꯌꯥꯔꯗꯤ ꯅꯨꯄꯤ ꯅꯣꯏꯗꯅꯤ ꯂꯩꯍꯤ ꯌꯥꯎꯗ꯭ꯔꯕ ꯂꯩꯔꯥꯡꯒꯨꯝ ꯄꯠꯂꯒ ꯀꯦꯜꯂꯛꯀꯗꯕ꯫ ꯈꯥꯕꯩ ꯆꯥꯗꯣꯏꯅꯦ ꯅꯪ꯫ ꯆꯠꯂꯣ ꯆꯣ, ꯅꯊꯧ ꯇꯧꯔꯨꯆꯣ꯫ ꯁꯣꯝꯗꯁꯨ ꯊꯥꯖꯗꯨ ꯊꯕꯛ ꯁꯠ ꯁꯠ ꯂꯣꯏꯁꯤꯟꯖꯔꯝꯃꯤ꯫ ꯍꯦꯔꯣ ꯑꯅꯤꯗꯨꯁꯨ ꯋꯥꯈꯜꯒ ꯌꯥꯝ ꯅꯨꯡꯉꯥꯏꯅ ꯘꯔꯤꯒꯗꯨ ꯌꯦꯡꯗꯨꯅ ꯂꯩꯖꯔꯝꯃꯤ꯫ ꯖꯦꯀꯣꯕꯅ ꯏꯔꯤꯛꯇ ꯃꯥꯒꯤ ꯀꯥꯔꯗꯨ ꯁꯦꯡꯅ ꯆꯥꯝꯃꯨꯅꯕ ꯍꯥꯏꯔꯝꯃꯤ꯫ ꯖꯦꯛꯁꯨ ꯔꯥꯖꯀꯤ ꯀꯥꯔꯗꯨꯗꯤ ꯅꯨꯡꯉꯥꯏꯇ꯭ꯔꯦ ꯈꯜꯂꯒ ꯔꯣꯖꯔꯒꯤ ꯀꯥꯔ ꯑꯣꯏꯅ ꯋꯥꯏꯔꯝꯃꯤ꯫ ꯔꯣꯖꯔꯅꯁꯨ ꯍꯔꯥꯎ ꯍꯔꯥꯎ ꯁꯣ ꯄꯤꯔꯛꯏ꯫ ꯔꯣꯖꯔꯒꯤ ꯀꯥꯔ ꯑꯗꯨ ꯖꯦꯛꯅ ꯁꯦꯡꯗꯣꯛꯑꯝꯃꯤ꯫ ꯉꯥꯏꯍꯥꯛ ꯂꯩꯔꯒ ꯍꯦꯔꯣ ꯑꯅꯤꯃꯛ ꯗꯦꯠ ꯆꯠꯅꯕ ꯏꯔꯨ ꯃꯥꯏꯊꯖꯗꯅ ꯃꯀꯣꯏꯒꯗꯨ ꯁꯤꯠ ꯅꯥꯟꯅ ꯐꯥꯟꯗꯠꯈ꯭ꯔꯦ꯫ ꯅꯨꯄꯥ ꯑꯣꯏꯔꯁꯨ ꯉꯁꯤꯗꯤ ꯈꯔ ꯀꯦꯊꯔꯦ꯫ ꯖꯦꯀꯣꯕ ꯃꯤꯔꯔ ꯃꯃꯥꯡꯗꯨꯗ ꯂꯦꯞꯄꯒ, "ꯂꯤꯞ ꯒ꯭ꯂꯣꯁ ꯈꯔ ꯇꯩꯁꯤꯟꯒꯦ, ꯅꯠꯇ꯭ꯔꯗꯤ ꯆꯤꯝꯕꯥꯟꯁꯤ ꯃꯥꯅ ꯎꯕꯗ ꯕꯤꯠ ꯂꯩꯔꯔꯣꯏ꯫" ꯃꯣꯟꯗꯥ ꯑꯔꯣꯏꯕꯤ ꯅꯨꯡꯉꯥꯏꯔꯤ꯫ ꯖꯦꯛꯇꯤ ꯁꯤꯗ ꯗ꯭ꯔꯦꯁ ꯂꯩꯇꯕꯅꯤꯅ ꯖꯦꯀꯣꯕꯀꯤ ꯃꯅꯥꯛꯇ ꯂꯥꯛꯏ꯫ ꯖꯦꯀꯣꯕꯅ, "ꯀꯅꯥꯅꯣ ꯑꯃꯨꯛ?" ꯖꯦꯀꯣꯕ ꯊꯣꯡꯗꯣ ꯍꯥꯡꯗꯣꯔꯛꯏ꯫ ꯖꯦꯛ ꯃꯅꯨꯡꯗ ꯐꯠ ꯆꯪꯂꯛꯏ꯫ "ꯀꯩ ꯂꯩꯔꯒꯦ?" ꯖꯦꯛ ꯀꯔꯤꯃꯠꯇ ꯈꯨꯝꯗꯦ꯫ ꯖꯦꯀꯣꯕꯀꯤ ꯀꯥꯗ ꯒ꯭ꯔꯣꯡ ꯒ꯭ꯔꯣꯡ ꯆꯪꯈꯤ꯫ ꯖꯦꯀꯣꯕꯁꯨ ꯗ꯭ꯔꯦꯁ ꯁꯦꯠꯅꯕ ꯍꯥꯏꯗꯅ ꯎꯄꯨ ꯃꯌꯥꯝꯗꯨ ꯍꯥꯡꯗꯣꯛꯂꯒ ꯊꯝꯃꯤꯕꯅꯤ꯫ ꯖꯦꯛꯅ ꯗ꯭ꯔꯦꯁꯁꯤꯡꯗꯨ ꯇꯥꯞ ꯇꯥꯞ ꯄꯥꯏꯔꯒ ꯌꯦꯡꯉꯤ꯫ ꯅꯨꯄꯥ ꯃꯁꯦꯟꯅꯤ, ꯏꯀꯥꯏꯕ ꯅꯠꯇꯦ꯫ ꯈꯣꯡꯒ꯭ꯔꯥꯎꯗꯨ ꯁꯠ ꯂꯧꯊꯣꯔꯛꯏ, ꯑꯗꯨꯒ ꯕ꯭ꯂꯦꯛꯀꯤ ꯖꯤꯟꯁ ꯑꯃ ꯁꯦꯠꯆꯤꯟꯈꯤ꯫ ꯕ꯭ꯂꯦꯛꯀꯤ ꯇꯤ-ꯁꯥꯔꯠ ꯑꯃ ꯁꯠ ꯂꯤꯠꯁꯤꯟꯈꯤ꯫ ꯖꯦꯀꯣꯕ ꯉꯛꯅ ꯌꯦꯡꯉꯒ ꯂꯩ꯫ "ꯀꯩꯅꯣ ꯇꯧꯔꯤꯁꯤꯅ?" ꯌꯥꯝ ꯁ꯭ꯄꯦꯁꯦꯜ ꯑꯣꯏꯅ ꯁ꯭ꯇꯦꯆꯨ ꯑꯅꯤꯗ ꯂꯤꯠꯂꯤꯕ ꯑꯇꯥꯡꯕ ꯕ꯭ꯂꯦꯛ ꯀꯂꯔꯒꯤ ꯖꯦꯀꯦꯠ ꯑꯗꯨ ꯖꯦꯛꯅ ꯁꯠ ꯂꯧꯊꯣꯔꯛꯏ꯫ ꯃꯗꯨ ꯎꯕꯗ ꯖꯦꯀꯣꯕꯅ, "ꯏꯕꯥꯏ, ꯅꯣ, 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 ꯑꯗꯨꯗꯤ ꯑꯩ ꯍꯧꯖꯤꯛ ꯂꯤꯠꯇꯣꯏꯅꯦ꯫" ꯖꯦꯛꯅ, "ꯑꯃꯁꯤ ꯂꯤꯠꯂꯣ꯫" "ꯑꯃꯁꯤꯗꯤ ꯑꯃꯨꯛꯇꯪ ꯂꯤꯠꯂꯨꯔꯦ, ꯁꯤꯗꯤ ꯂꯤꯠꯇ꯭ꯔꯤꯕꯅꯦ꯫" "ꯐꯔꯦ, ꯁꯪꯒꯥꯕꯤꯔꯒꯦ꯫" ꯑꯗꯨ ꯍꯥꯏꯔꯒ ꯁꯨꯁ ꯂꯩꯔꯤꯕ ꯑꯗꯣꯝꯗꯒꯤ ꯕꯨꯠ ꯑꯃꯃꯨꯛ ꯇꯣꯡꯁꯤꯟꯈꯤ꯫ ꯖꯦꯀꯣꯕꯅ, "ꯑꯗꯨꯁꯨ ꯑꯍꯟꯕꯅꯦ, ꯑꯩꯅ ꯇꯣꯡꯒꯦ ꯇꯧꯔꯒ ꯀꯩꯅꯣ ꯇꯧꯔꯤꯁꯤꯕꯣ?" ꯖꯦꯛ ꯃꯋꯥ ꯂꯧꯕꯤꯕ ꯖꯥꯠ ꯅꯠꯇꯦ꯫ ꯘꯔꯤ ꯂꯩꯔꯤꯕ ꯃꯌꯥꯝꯗꯨꯗꯒꯤ ꯄ꯭ꯂꯦꯇꯤꯅꯤꯌꯝꯒꯤ ꯑꯃ ꯊꯣꯛ ꯁꯤꯖꯤꯟꯈꯤ꯫ ꯖꯦꯀꯣꯕ ꯃꯀꯣꯛ ꯄꯥꯏꯔꯝꯃꯤ꯫ "ꯍꯔꯦ, ꯍꯔꯦ, ꯃꯤꯒꯤ 2.7 ꯀ꯭ꯔꯣꯔ ꯄꯤꯕ ꯘꯔꯤꯁꯤꯁꯨ ꯑꯩ ꯐꯥꯎ ꯄꯥꯝꯃꯨꯗꯅ ꯁꯤꯖꯗ꯭ꯔꯒ꯫" ꯖꯦꯛ ꯗ꯭ꯔꯦꯁꯤꯡ ꯇꯦꯕꯜꯗ ꯆꯪꯂꯒ ꯑꯇꯥꯡꯕ ꯄꯔꯐ꯭ꯌꯨꯝ ꯃꯌꯥꯝꯗꯨ ꯈꯔ ꯈꯔ ꯃꯈꯨꯠꯇ ꯆꯥꯏꯔꯒ ꯃꯅꯝ ꯅꯝꯃꯤ꯫ ꯈ꯭ꯋꯥꯏꯗꯒꯤ ꯅꯨꯡꯁꯤꯕ ꯑꯃ ꯈꯜꯂꯒ ꯂꯨꯈꯝꯗꯒꯤꯅ ꯃꯈꯣꯡ ꯐꯥꯎ ꯆꯥꯏꯔꯝꯃꯤ꯫ ꯖꯦꯀꯣꯕꯅ, "ꯂꯋꯥꯏ ꯃꯆꯥ, ꯀꯔꯤ ꯄꯔꯐ꯭ꯌꯨꯝ ꯈꯨꯆꯥꯏꯅꯣ?" ꯖꯦꯛ ꯀꯔꯤꯃꯠꯇ ꯈꯨꯝꯗꯦ꯫ ꯁꯝꯒꯗꯨ ꯖꯦꯜ ꯇꯩꯔꯒ ꯃꯑꯣꯡ ꯇꯥꯅ ꯍꯥꯠꯂꯝꯃꯤ꯫ ꯁꯟꯒ꯭ꯂꯥꯁ ꯃꯌꯥꯝꯗꯨꯗꯒꯤ ꯑꯃꯃꯨꯛ ꯈꯜꯂꯒ ꯃꯤꯔꯔꯗ ꯄꯣꯁ ꯇꯧꯔꯝꯃꯤ꯫ "ꯁꯤ ꯑꯣꯏꯔꯗꯤ ꯅꯩꯔꯦ ꯀꯩꯅꯣ, ꯏꯝꯐꯥꯜ ꯃꯆꯥꯕꯨ ꯃꯥꯜꯂꯦ꯫ ꯅꯠꯇ꯭ꯔꯥ, ꯏꯝꯐꯥꯜ ꯃꯆꯥ? ꯕꯕꯥꯏ, ꯔꯦꯁꯇꯨꯔꯦꯟꯒꯗꯤ ꯐꯪꯖꯅꯔꯣꯏꯁꯦ꯫" ꯑꯗꯨ ꯍꯥꯏꯔꯝꯂꯒ ꯖꯦꯛ ꯆꯠꯈ꯭ꯔꯦ꯫ ꯖꯦꯀꯣꯕꯁꯨ, "ꯅꯨꯡꯉꯥꯏꯅꯤ ꯅꯪ, ꯂꯩꯔꯝꯃꯨ, ꯂꯩꯔꯝꯃꯨ꯫" ꯖꯦꯀꯣꯕꯁꯨ ꯄ꯭ꯔꯞ ꯄ꯭ꯔꯞ ꯂꯣꯏꯁꯤꯜꯂꯝꯃꯤ꯫ ꯖꯦꯛꯅ ꯀꯩꯁꯨ ꯍꯦꯟꯕ ꯅꯠꯇꯦ꯫ ꯃꯥꯁꯨ ꯅꯩꯕ ꯌꯥꯕ ꯅꯩꯔꯒ ꯊꯣꯔꯛꯏ꯫ ꯖꯦꯛꯅ ꯍꯥꯟꯅ ꯆꯠꯈ꯭ꯔꯕꯅꯤꯅ ꯖꯦꯛ ꯍꯥꯟꯅ ꯊꯥꯖꯣꯏꯒꯤ ꯂꯩꯀꯥꯏꯗ ꯉꯥꯏꯗꯨꯅ ꯂꯩꯔꯝꯃꯤ꯫ ꯖꯦꯀꯣꯕꯁꯨ ꯏꯀꯥꯟ ꯀꯥꯟꯅꯗꯅ ꯌꯧꯁꯤꯜꯂꯛꯏ꯫ ꯖꯦꯛꯅ ꯐꯣꯟ ꯇꯧꯔꯝꯃꯤ꯫ "ꯀꯨꯏꯅ ꯉꯥꯏꯕ ꯇꯜꯂꯦ, ꯊꯣꯔꯛꯑꯣ꯫" ꯊꯥꯖꯅ, "ꯂꯣꯏꯔꯦ, ꯊꯣꯔꯛꯑꯒꯦ꯫" ꯖꯦꯀꯣꯕꯁꯨ ꯐꯣꯟ ꯇꯧꯔꯝꯃꯤ꯫ ꯇꯣꯟꯅ, "ꯂꯥꯛꯑꯕꯣ?" ꯖꯦꯀꯣꯕꯅ, "ꯃꯤ ꯅꯥꯈ꯭ꯔꯅꯤ, ꯁꯠ ꯁꯠ ꯊꯣꯔꯛꯑꯣ꯫" "ꯀꯅꯥꯅꯣ ꯍꯥꯏꯁꯦ?" "ꯑꯗꯨ ꯍꯪꯕꯩ ꯃꯇꯝ ꯅꯠꯇꯦ꯫" "ꯍꯣꯏꯍꯦ, ꯏꯁꯧ ꯍꯥꯟꯅ ꯂꯥꯡꯉꯛꯀꯅꯨ꯫" ꯇꯣꯟ ꯐꯣꯟꯗꯨ ꯀꯛꯊꯠꯂꯤ, ꯑꯗꯨꯒ ꯃꯁꯝꯗꯨ ꯍꯥꯠꯄ ꯂꯣꯏꯔꯗꯨꯅ ꯊꯣꯔꯛꯏ꯫ ꯑꯗꯨꯕꯨ ꯊꯥꯖꯅ ꯍꯥꯟꯅ ꯊꯣꯔꯛꯇꯨꯅ ꯒꯥꯔꯤ ꯇꯣꯡꯈ꯭ꯔꯦ꯫ ꯖꯦꯀꯣꯕ ꯄ꯭ꯔꯣꯛ ꯄ꯭ꯔꯣꯛ ꯆꯥꯛꯄ ꯍꯥꯏꯕꯗꯨ ꯑꯣꯏꯔꯝꯃꯤ꯫ ꯖꯦꯀꯣꯕ ꯒꯥꯔꯤꯗꯨ ꯇꯣꯟꯒꯤ ꯃꯅꯥꯛꯇ ꯁꯠ ꯊꯧꯖꯤꯟꯈꯤ꯫ "ꯁꯠ ꯁꯠ ꯇꯣꯡꯉꯣ꯫ ꯂꯥ ꯂꯥꯛꯄ꯭ꯔꯣ?" "ꯑꯣ, ꯂꯥꯛꯑꯦ꯫" ꯇꯣꯟꯁꯨ ꯒꯥꯔꯤꯗꯨ ꯍꯦꯛ ꯀꯥꯈꯠꯂꯛꯄꯒ ꯖꯦꯀꯣꯕꯅ ꯁꯤꯠꯀꯤ ꯕꯦꯜ ꯑꯗꯨ ꯐꯥꯖꯤꯟꯕꯤꯔꯝꯃꯤ꯫ ꯑꯗꯨꯒ ꯈꯔ ꯀꯜꯂꯞꯅ ꯊꯧꯔꯛꯏ꯫ ꯇꯣꯟꯅ, "ꯀꯟꯅ ꯊꯧꯒꯅꯣ꯫" ꯖꯦꯀꯣꯕ ꯑꯗꯨꯒ ꯇꯥꯗꯦ꯫ ꯔꯣꯖꯔꯒꯤ ꯒꯥꯔꯤꯗꯨ ꯊꯤꯕ ꯍꯧꯔꯛꯏ꯫ ꯂꯥꯞꯇꯛꯅ ꯎꯔꯛꯄꯗꯨꯗ ꯖꯦꯀꯣꯕ ꯄ꯭ꯔꯞ ꯄ꯭ꯔꯞ ꯇꯥꯅꯩ꯫ ꯖꯦꯛꯁꯨ ꯑꯆꯝꯕ ꯃꯤ ꯅꯠꯇꯕꯅꯤꯅ ꯈꯔ ꯁ꯭ꯇꯦꯟꯗꯔꯗ ꯂꯩꯕ ꯃꯐꯝ ꯑꯃꯗ ꯊꯥꯖꯕꯨ ꯎꯅꯕ ꯄꯥꯝꯖꯔꯝꯃꯤ꯫ ꯃꯅꯤꯄꯨꯔꯒꯤ ꯑꯣꯏꯅ ꯑꯅꯤꯁꯨꯕ ꯔꯦꯡꯛꯇ ꯂꯩꯔꯤꯕ ꯃꯗꯣꯅꯥ ꯍꯣꯇꯦꯜ ꯑꯗꯨꯗ ꯂꯥꯛꯏ꯫ ꯖꯦꯀꯣꯕ ꯉꯥꯏꯍꯥꯛ ꯂꯥꯞꯇꯛꯅ ꯈꯥꯝꯗꯨꯅ ꯂꯩ꯫ ꯖꯦꯛꯀ ꯊꯥꯖꯒ ꯀꯨꯝꯊꯔꯛꯄꯗꯨ ꯇꯣꯟꯁꯨ ꯎꯔꯝꯃꯤ꯫ "ꯑꯦ, ꯑꯁꯤꯒꯤꯔꯣ?" ꯖꯦꯀꯣꯕꯅ, "ꯅꯪ ꯈꯪꯄꯣꯠꯇꯦ, ꯇꯨꯃꯤꯟ ꯂꯩꯌꯨ꯫ ꯑꯩ ꯃꯤꯅ ꯂꯥꯛꯆꯕ ꯌꯥꯕ ꯖꯦꯀꯣꯕ ꯅꯠꯇꯦ꯫" ꯖꯦꯛꯅ ꯒꯥꯔꯤ ꯁꯣꯗꯨ ꯅꯨꯄꯥ ꯑꯃꯗ ꯄꯤꯔꯝꯃꯤ꯫ ꯅꯨꯄꯥꯗꯨꯁꯨ ꯒꯥꯔꯤꯗꯨ ꯒꯦꯔꯦꯖ ꯂꯣꯝꯗ ꯊꯧꯖꯤꯟꯈ꯭ꯔꯦ꯫ ꯖꯦꯛꯀ ꯊꯥꯖꯒꯅ ꯍꯦꯛ ꯆꯪꯈꯤꯕꯒ ꯖꯦꯀꯣꯕꯀ ꯇꯣꯟꯒꯁꯨ ꯀꯨꯝꯊꯔꯛꯏ꯫ ꯖꯦꯀꯣꯕ ꯎꯕꯗ ꯅꯨꯄꯥ ꯑꯃꯃꯨꯛ ꯆꯪꯂꯛꯇꯨꯅ, "welcome, ꯁꯥꯔ꯫" ꯖꯦꯀꯣꯕꯅ, "thank you." ꯑꯗꯨ ꯍꯥꯏꯔꯒ ꯁꯣꯗꯨ ꯄꯤꯔꯝꯃꯤ꯫ ꯃꯈꯣꯏ ꯑꯅꯤꯅ ꯃꯅꯨꯡ ꯆꯪꯂꯛꯄꯗ ꯖꯦꯛꯅ ꯔꯨꯝ ꯑꯃ ꯂꯧꯅꯕ ꯕꯨꯛ ꯇꯧꯔꯝꯕꯗꯨ ꯎꯔꯝꯃꯤ꯫ ꯃꯈꯣꯏ ꯑꯅꯤ ꯍꯦꯛ ꯆꯪꯈꯤꯕꯒ ꯖꯦꯀꯣꯕꯅ, "ꯍꯧꯖꯤꯛꯀꯤ ꯅꯨꯄꯥꯗꯨꯒ ꯊꯪꯅꯕ ꯔꯨꯝ ꯑꯣꯏꯅ ꯄꯤꯕꯤꯌꯣ꯫" ꯃꯦꯅꯦꯖꯔ ꯑꯗꯨ ꯅꯣꯛꯆꯩ, ꯃꯈꯣꯏꯒꯤ ꯍꯣꯇꯦꯜ ꯑꯗꯨꯗ ꯑꯐꯥꯎꯕ ꯖꯦꯀꯣꯕ ꯂꯥꯛꯄꯤꯕꯒꯤꯗꯃꯛ꯫ "ꯐꯅꯤ, ꯁꯥꯔ꯫" ꯑꯗꯨ ꯍꯥꯏꯔꯒ ꯁꯣꯗꯨ ꯄꯤꯔꯛꯏ꯫ ꯖꯦꯀꯣꯕꯅ, "ꯃꯈꯣꯏꯒꯤ ꯔꯨꯝ ꯅꯝꯕꯔ ꯀꯌꯥ ꯑꯣꯏꯈꯤꯒꯦ?" ꯃꯦꯅꯦꯖꯔꯗꯨꯅ, "17 ꯑꯣꯏꯈꯤꯕꯅꯤ, ꯁꯣꯝꯒꯤꯅ 18꯫" "Okay, thank you. Baby, ꯂꯥꯛꯑꯣ꯫" ꯇꯣꯟ ꯃꯨꯔꯨꯝ ꯃꯨꯔꯨꯝ ꯁꯣꯜꯂꯤ꯫ ꯀꯩꯅꯣ ꯃꯥꯅ ꯈꯜꯂꯤꯁꯤꯕꯣ? ꯏꯕꯨꯡꯅ ꯅꯨꯄꯤ ꯎꯅꯔꯒ ꯃꯥꯅ ꯁꯨꯝ ꯆꯥꯛꯏꯁꯤꯕꯣ? ꯃꯈꯣꯏ ꯑꯅꯤꯅ ꯃꯊꯛ ꯀꯥꯈꯠꯂꯛꯄꯗ ꯖꯦꯛ ꯍꯣꯏꯗꯤ ꯔꯨꯝꯗ ꯆꯪꯈ꯭ꯔꯦ꯫ ꯖꯦꯀꯣꯕꯅ ꯔꯨꯝ ꯅꯝꯕꯔ 182 ꯁꯣ ꯍꯥꯡꯉꯝꯃꯤ꯫ ꯗꯥꯔꯂꯤꯡ, ꯆꯪꯉꯝꯃꯣ꯫ ꯀꯩꯒꯤꯅꯣ ꯁꯤꯗ ꯂꯥꯛꯏꯁꯦ? ꯏꯪꯂꯤꯁ ꯐꯤꯂꯝ ꯅꯝꯕ ꯀꯣꯛ ꯆꯪꯉꯣ ꯌꯥꯔꯦ꯫ ꯑꯗꯨ ꯍꯥꯏꯔꯒ ꯇꯣꯟꯕꯨ ꯃꯅꯨꯡꯗ ꯃꯈꯨꯠ ꯄꯥꯏꯔꯒ ꯆꯤꯡꯁꯤꯟꯈꯤ꯫ ꯇꯣꯟ ꯊꯝꯂꯝꯂꯒ ꯖꯦꯀꯣꯕ ꯑꯃꯨꯛ ꯊꯣꯔꯛꯏ꯫ ꯖꯦꯛ ꯈꯣꯏꯅ ꯂꯩꯔꯤꯕ ꯔꯨꯝ ꯑꯗꯨꯗ ꯅꯣꯛ ꯇꯧꯔꯝꯃꯤ꯫ ꯖꯦꯛꯁꯨ ꯋꯦꯇꯔ ꯂꯥꯛꯏꯕꯣꯏ ꯅꯤꯡꯗꯅ ꯍꯥꯡꯗꯣꯛꯎꯏ꯫ ꯖꯦꯀꯣꯕ ꯂꯦꯞꯄꯒ ꯂꯩꯔꯝꯕꯗꯨꯗ ꯉꯛꯅ, "ꯑꯁ, ꯑꯩꯅ ꯐꯪꯖꯟꯅꯔꯣꯏꯁꯦ ꯍꯥꯏꯗ꯭ꯔꯣ?" ꯖꯦꯀꯣꯕꯅ, "ꯑꯩꯗꯤ ꯉꯔꯥꯡꯗꯒꯤ ꯕꯨꯛ ꯇꯧꯖꯔꯕꯗꯣ꯫" ꯖꯦꯛꯅ, "ꯑꯗꯨ ꯀꯩꯗꯧꯔꯒꯦ?" "ꯏꯕꯥꯏꯗꯤ ꯃꯔꯀꯣꯁꯅꯤꯅ ꯋꯥꯔ ꯀꯌꯥ ꯀꯌꯥ ꯆꯠꯇꯣꯔꯤꯕꯅꯤ꯫ ꯑꯗꯨꯅ ꯄ꯭ꯔꯣꯇꯦꯛꯁꯟ ꯑꯣꯏꯅꯕ ꯀꯩꯅꯣꯝ ꯄꯤꯕ ꯂꯥꯛꯄꯅꯦ꯫" "ꯀꯩꯅꯣ ꯄꯤꯗꯣꯏꯕꯣ?" "ꯅꯈꯨꯠ ꯇꯤꯡꯊꯣꯔꯛꯑꯣ꯫" ꯖꯦꯛꯁꯨ ꯏꯆꯝ ꯆꯝꯅ ꯇꯤꯡꯊꯣꯛꯂꯨꯏ꯫ "ꯀꯩꯅꯣ ꯁꯤꯕꯣ?" "ꯃꯂꯥꯗꯤ ꯕꯆꯣꯟꯁ ꯃꯦ ꯑꯟꯗꯔ ꯔꯍꯦꯡꯒꯥ ꯃꯍꯤ ꯂꯣꯟ ꯀꯦ ꯂꯤꯌꯦ꯫ ꯏꯆꯦꯗ ꯄꯤꯖꯧ꯫ ꯇꯜꯂꯒꯅ ꯁꯦ, ꯀꯣꯟꯗꯣꯝ ꯌꯨꯁ ꯀꯔꯣ ꯚꯩꯌꯥ꯫" ꯑꯗꯨ ꯍꯥꯏꯔꯝꯂꯒ ꯖꯦꯀꯣꯕ ꯍꯣꯠꯇꯅ ꯊꯪꯅꯕ ꯔꯨꯝꯗ ꯄꯥꯏꯁꯤꯟꯈ꯭ꯔꯦ꯫ ꯖꯦꯛꯁꯨ ꯄꯤꯔꯝꯃꯕ ꯄꯣꯠꯇꯨ ꯌꯦꯡꯗꯨꯅ ꯉꯥꯏꯍꯥꯛ ꯂꯩ꯫ "ꯅꯃꯥꯏ ꯃꯠꯁꯤ! ꯃꯁꯤ ꯑꯉꯥꯡꯁꯤ ꯌꯥꯝ ꯎꯁꯤꯠꯇꯦꯗ!" ꯊꯥꯖꯅ, "ꯗꯥ ꯖꯦꯛ, ꯀꯩꯗꯧꯔꯒꯦ?" ꯖꯦꯛ ꯄꯥꯈꯠꯅ ꯗꯁꯕꯤꯟ ꯑꯗꯨꯗ ꯍꯥꯞꯆꯤꯟꯈꯤ꯫ "ꯍꯥ, ꯀꯩꯁꯨ ꯇꯧꯗꯦ꯫